ꯊꯥꯏꯅ ꯊꯥꯏꯅ ꯃꯃꯥꯡꯉꯩꯗ ꯂꯩꯕꯥꯛ ꯑꯃꯗ ꯌꯥꯝ ꯂꯥꯏꯔꯕ ꯄꯥꯈꯪ ꯃꯆꯥ ꯑꯃ ꯂꯩꯔꯝꯃꯤ꯫ ꯃꯍꯥꯛ ꯅꯨꯡꯇꯤꯒꯤ ꯈꯨꯡꯒꯪꯁꯤꯡ ꯀꯣꯏꯅ ꯆꯠꯂꯒ ꯁꯦꯜ ꯇꯥꯜꯂꯒ ꯃꯁꯥꯒꯤ ꯃꯄꯨꯛ ꯊꯥꯛꯆꯔꯝꯃꯤ꯫ ꯑꯗꯨꯕꯨ ꯅꯣꯡꯃꯗꯤ ꯃꯥꯅ ꯈꯨꯡꯒꯪꯁꯤꯡ ꯀꯣꯏꯅ ꯆꯠꯂꯒꯁꯨ ꯁꯨꯅꯤꯡꯉꯥꯏ ꯊꯕꯛ ꯑꯃꯠꯇ ꯐꯪꯗꯕꯗꯒꯤ ꯌꯥꯝ ꯅꯤꯡꯕ ꯀꯥꯏꯅ ꯃꯥ ꯃꯌꯨꯝ ꯃꯥꯏꯀꯩ ꯄꯥꯡꯕ ꯍꯧꯔꯛꯏ꯫ ꯇꯟꯖꯥ ꯑꯁꯤꯗ ꯇꯨꯡꯂꯣꯝꯗꯒꯤ ꯈꯣꯟꯖꯦꯜ ꯑꯃꯅ, "ꯁ꯭ꯋꯥꯏꯁꯤꯕꯨ ꯑꯍꯥꯡꯕ ꯁꯤꯟꯃꯤꯒ ꯂꯩ ꯂꯥꯛꯄ꯭ꯔꯣ? ꯁꯤꯟꯃꯤ ꯑꯃꯠꯇ ꯅꯦꯛꯆꯒꯦꯕ꯫" ꯂꯩꯊꯣꯔꯛꯄꯗ ꯍꯅꯨꯕ ꯑꯃ ꯈꯥꯎꯖꯥꯎ ꯑꯍꯨꯝ ꯌꯥꯜꯂꯒ ꯂꯦꯞꯄꯝꯕꯗꯨ ꯎꯔꯦ꯫ ꯅꯍꯥꯗꯨꯅ ꯈꯨꯝꯃꯤ, "ꯀꯔꯤ ꯊꯕꯛ ꯑꯣꯏꯕꯤꯗꯣꯏꯅꯣ? ꯑꯩ ꯑꯗꯨꯝ ꯇꯧꯖꯒꯦ ꯌꯥꯅꯤ꯫" ꯍꯅꯨꯕꯅ, "ꯏꯕꯨꯡꯉꯣ, ꯑꯩꯁꯤ ꯇꯨ ꯑꯥꯒꯤ ꯊꯪꯅꯕ ꯈꯨꯜ ꯑꯁꯤꯗ ꯆꯠꯀꯗꯕꯅꯤ꯫ ꯑꯗꯣ ꯇꯨꯡꯗ ꯅꯝꯕꯣ ꯑꯍꯨꯝꯁꯤ ꯌꯥꯜꯂꯒ ꯆꯠꯄꯗ ꯑꯩ ꯑꯋꯥꯕ ꯑꯣꯏꯔꯦ꯫ ꯑꯗꯨꯅ ꯏꯕꯨꯡꯉꯣꯅ ꯈꯥꯎ ꯑꯃꯇꯪ ꯌꯥꯟꯕꯤꯔꯛꯄ ꯌꯥꯒꯗ꯭ꯔꯥ? ꯑꯩ ꯏꯕꯨꯡꯉꯣꯒꯤ ꯑꯋꯥꯃꯜ ꯑꯣꯏꯅ ꯑꯩ ꯁꯅꯥꯒꯤ ꯁꯦꯟꯌꯦꯛ ꯑꯍꯨꯝꯁꯨ ꯑꯩ ꯀꯠꯆꯒꯦ, ꯇꯧꯖꯒꯦ꯫ ꯏꯕꯨꯡꯉꯣꯅ ꯈ꯭ꯋꯥꯏ ꯂꯨꯝꯕ ꯈꯥꯎꯁꯤꯃꯇꯪ ꯌꯥꯟꯕꯤꯔꯛꯎꯕ꯫" ꯅꯍꯥꯗꯨꯅ, "ꯌꯥꯅꯤ, ꯑꯩ ꯑꯗꯨꯝ ꯌꯥꯟꯖꯔꯛꯀꯦ" ꯍꯥꯏꯔꯒ ꯈꯥꯎꯗꯨ ꯃꯔꯦꯡ ꯃꯟꯗ ꯌꯥꯟꯁꯤꯜꯂꯦ, ꯑꯗꯨꯒ ꯍꯥꯏꯔꯛꯏ, "ꯍꯣꯏꯅꯦ, ꯍꯥꯏꯒꯨꯝꯗꯅ ꯁꯤꯒꯤ ꯈꯥꯎꯁꯤꯗꯤ ꯐꯅ ꯐꯖꯅ ꯂꯨꯝꯃꯤꯅꯦ꯫" ꯍꯅꯨꯕꯅ, "ꯍꯣꯏ, ꯍꯣꯏ, ꯂꯨꯝꯕꯅꯤ ꯏꯕꯨꯡꯉꯣ꯫ ꯃꯔꯝꯗꯤ ꯃꯗꯨꯗ ꯌꯥꯎꯔꯤꯗꯣ ꯁꯦꯟꯖꯦꯡꯒꯤ ꯁꯦꯟꯌꯦꯛ ꯉꯥꯛꯇꯅꯤ꯫ ꯑꯗꯨꯅꯅꯤ꯫" ꯁꯨꯝ ꯆꯠꯃꯤꯟꯅꯕ ꯍꯧꯔꯛꯄꯗ ꯅꯍꯥꯗꯨꯅ ꯍꯅꯨꯕ ꯑꯗꯨꯅ ꯃꯉꯣꯟꯗ ꯌꯦꯡꯁꯤꯟꯕꯒꯨꯝ ꯃꯃꯤꯠꯇꯨ ꯑꯌꯥꯝꯕ ꯃꯇꯝꯗ ꯃꯉꯣꯟꯗꯗ ꯌꯦꯡꯂꯒ ꯂꯩ ꯍꯥꯏꯕꯁꯤ ꯈꯪꯉꯛꯏ꯫ ꯃꯁꯤꯗꯩ ꯃꯥꯅ ꯈꯜꯂꯤ, ꯑꯍꯜꯁꯤꯅ ꯈꯜꯂꯝꯗꯣꯏꯁꯤ ꯃꯥꯒꯤ ꯁꯤꯒꯤ ꯁꯦꯟꯖꯦꯡꯒꯤ ꯁꯦꯟꯌꯦꯛ ꯌꯥꯎꯕ ꯈꯥꯎꯁꯤ ꯄꯨꯔꯒ ꯑꯩꯅ ꯆꯦꯟꯈ꯭ꯔꯗꯤ ꯃꯥꯅ ꯇꯥꯟꯅ ꯐꯪꯗꯧꯁꯨ ꯅꯠꯇꯦ꯫ ꯁꯤ ꯈꯜꯂꯒ ꯃꯥ ꯁꯣꯏꯗꯅ ꯅꯨꯡꯁꯥ ꯊꯤꯔꯝꯅꯤꯀꯣ꯫ ꯑꯗꯨꯕꯨ ꯑꯩꯗꯤ ꯁꯦꯟꯌꯦꯛ ꯈꯔꯒꯤꯗꯃꯛ ꯍꯨꯔꯥꯟ ꯆꯤꯟꯊꯤ ꯇꯧꯔꯒ ꯃꯤꯒꯤ ꯊꯥꯖꯕ ꯃꯥꯡꯍꯟꯒꯗꯕ ꯃꯤ ꯑꯗꯨ ꯅꯠꯇꯦ꯫ ꯑꯩꯗꯤ ꯏꯁꯥꯒꯤ ꯍꯨꯃꯥꯡ ꯃꯜꯅ ꯁꯨꯔꯒ ꯆꯥꯖꯕ ꯊꯃꯣꯏ ꯁꯦꯡꯕ ꯃꯤꯅꯤ ꯍꯥꯏꯕꯁꯤ ꯃꯁꯤ ꯃꯥꯅꯗꯤ ꯈꯪꯂꯤꯔꯣꯏꯀꯣ꯫ ꯑꯁꯨꯝ ꯂꯥꯛꯄꯅ ꯃꯕꯥꯅꯤ ꯇꯨꯔꯦꯜ ꯑꯃ ꯌꯧꯁꯤꯜꯂꯛꯏ꯫ ꯇꯨꯔꯦꯜꯁꯤ ꯂꯥꯜꯂꯒ ꯆꯠꯀꯗꯕꯅꯤ꯫ ꯑꯁ, ꯉꯔꯥꯡꯗꯤ ꯀ꯭ꯔꯥꯁ ꯒꯦꯝ ꯁꯥꯟꯅꯔꯒ ꯐꯣꯟ ꯑꯍꯟꯕ ꯑꯃ ꯂꯩꯔꯦꯍꯦ꯫ ꯇꯨ, ꯇꯨ, ꯇꯨ꯫ ꯃꯁꯤ ꯏꯔꯥꯏ ꯂꯥꯏꯕ ꯌꯥꯝꯁꯨ ꯏꯟꯇꯔꯦꯁꯇꯤꯡ ꯑꯣꯏꯕ ꯒꯦꯝꯅꯦ꯫ ꯃꯗꯨꯗꯤ 1xBet ꯁꯥꯟꯅꯕꯤꯔ ꯂꯣꯏꯔꯦ꯫ ꯁꯤꯗ ꯇꯧꯗꯣꯏꯁꯤ, ꯄ꯭ꯂꯦꯟꯁꯤ ꯄꯣꯛꯈꯥꯏꯈꯤꯗ꯭ꯔꯤꯉꯩꯗ ꯏꯁꯥꯒꯤ ꯋꯤꯅꯤꯡꯁ ꯐꯠ ꯂꯧꯍꯧꯕꯒꯤ ꯋꯥꯅꯤ꯫ ꯑꯗꯨꯒ ꯁꯤꯗꯅꯤ ꯑꯩꯈꯣꯏ ꯏꯁꯥꯅ ꯑꯄꯥꯝꯕ ꯑꯦꯃꯥꯎꯟ ꯑꯃ ꯍꯦꯛꯇꯗ ꯁꯥꯟꯅꯒꯦ ꯌꯥꯏ꯫ ꯀꯨꯏꯅ ꯉꯥꯏꯔꯤꯈꯩ ꯃꯅꯥ ꯆꯥꯎꯕꯕꯨꯗꯤ ꯍꯦꯜꯂꯤ꯫ ꯑꯣ ꯌꯦꯁ, ꯑꯩꯗꯤ ꯑꯃꯨꯛꯀꯁꯨ ꯊꯣꯏꯔꯦ꯫ ꯊꯥꯈꯤꯕ ꯑꯦꯃꯥꯎꯟ ꯗꯕꯜꯗ ꯊꯣꯏꯔꯦ꯫ ꯊꯣꯏꯔꯛꯄ ꯁꯦꯜꯁꯤ ꯄꯦꯇꯤꯑꯦꯝ ꯕꯦꯡꯛꯇꯒꯤ ꯂꯧꯊꯣꯛꯑꯅꯤ꯫ ꯁꯤꯗ ꯑꯇꯩ ꯑꯇꯣꯞꯄ ꯒꯦꯝꯁꯤꯡꯁꯨ ꯌꯥꯎꯔꯤ, Under and Over, Dice, Head and Tail ꯑꯁꯤꯅꯆꯤꯡꯕꯁꯤꯡ ꯑꯁꯤ ꯁꯥꯟꯅꯔꯒ ꯗꯥꯎꯕꯨ ꯌꯥꯔꯒꯗꯤ ꯑꯗꯣꯝ BMW car, iPhone, laptops, cash prize, ꯃꯈꯜ ꯃꯊꯦꯜ ꯃꯅꯥꯁꯤꯡ ꯐꯪꯕ ꯌꯥꯍꯜꯂꯤ꯫ ꯔꯦꯖꯤꯁꯇ꯭ꯔꯦꯁꯟ ꯇꯧꯕꯗ ꯑꯩꯒꯤ ꯄ꯭ꯔꯣꯃꯣ ꯀꯣꯗ ꯑꯁꯤ ꯁꯤꯖꯤꯟꯅꯔꯒꯗꯤ ꯑꯗꯣꯝ ꯔꯨꯄꯤꯁ 1,30,000 ꯑꯃꯗꯤ 150 ꯐ꯭ꯔꯤ ꯁ꯭ꯄꯤꯟꯁ ꯐꯪꯒꯅꯤ꯫ ꯂꯤꯡꯛ ꯀꯃꯦꯟꯇ ꯍꯥꯞꯆꯔꯝꯃꯒꯦ, ꯑꯄꯥꯝꯕꯁꯤꯡ ꯂꯥꯏꯕꯛ ꯌꯦꯡꯕꯤꯌꯨ꯫ ꯅꯍꯥꯁꯤꯗꯤ ꯐꯠ ꯀꯨꯝꯊꯔꯒ ꯇꯨꯔꯦꯜ ꯂꯥꯟꯕ ꯍꯧꯔꯛꯏ꯫ ꯑꯗꯨꯕꯨ ꯑꯍꯜ ꯑꯗꯨꯗꯤ ꯇꯣꯔꯕꯥꯟꯗ ꯂꯦꯞꯄꯒ ꯂꯩꯔꯝꯃꯤ꯫ ꯑꯗꯨꯒ ꯂꯥꯎꯔꯛꯏ, "ꯍꯣ ꯏꯕꯨꯡꯉꯣ, ꯑꯃꯨꯛꯇ ꯉꯥꯏꯈꯣ꯫ ꯌꯦꯡꯉꯣꯏ, ꯈꯥꯎ ꯑꯅꯤꯁꯤ ꯌꯥꯜꯂꯒ ꯑꯩꯅ ꯇꯨꯔꯦꯜꯁꯤ ꯂꯥꯜꯂꯒꯗꯤ ꯑꯩ ꯁꯣꯏꯗꯅ ꯏꯔꯥꯛꯅꯕ ꯇꯥꯔꯦ꯫ ꯑꯗꯨꯅ ꯅꯪ ꯈꯥꯎꯁꯤ ꯑꯃꯠꯇꯒ ꯌꯥꯟꯕꯤꯔꯛꯀꯦꯔꯣ? ꯏꯕꯨꯡꯉꯣꯒꯤ ꯑꯋꯥꯃꯜꯗꯣ ꯑꯩ ꯁꯦꯟꯌꯦꯛ ꯑꯍꯨꯝꯒꯤ ꯃꯍꯨꯠꯇ ꯁꯅꯥꯒꯤ ꯁꯦꯟꯌꯦꯛ ꯇꯔꯨꯛ ꯑꯣꯏꯅ ꯄꯤꯔꯒꯦ꯫" ꯅꯍꯥꯗꯨꯅ, "ꯌꯥꯏ, ꯌꯥꯏ, ꯀꯩꯁꯨ ꯀꯥꯏꯗꯦ ꯄꯥꯕꯨꯡ, ꯄꯤꯔꯣ, ꯄꯤꯔꯣ, ꯑꯩ ꯌꯥꯟꯕꯤꯔꯛꯀꯦ꯫" ꯍꯅꯨꯕꯅ, "ꯑꯗꯣ ꯏꯕꯨꯡꯉꯣ, ꯅꯪ ꯆꯦꯟꯗꯤ ꯆꯦꯟꯈꯤꯔꯣꯏꯀꯣ?" ꯅꯍꯥꯅ, "ꯀꯩꯅꯣ ꯍꯥꯏꯁꯤꯕꯨ, ꯀꯔꯤ ꯃꯔꯝꯒꯤ ꯑꯩꯅ ꯆꯦꯟꯗꯣꯏꯅꯣ?" ꯍꯅꯨꯕꯅ, "ꯃꯔꯝꯗꯤ ꯃꯁꯤꯗ ꯌꯥꯎꯔꯤꯕꯁꯦ ꯁꯤꯅ ꯂꯨꯄꯥꯒꯤ ꯁꯦꯟꯌꯦꯛ ꯉꯥꯛꯇꯅꯦ꯫ ꯍꯧꯖꯤꯛꯀꯤ ꯃꯇꯝꯁꯤꯗ ꯊꯥꯖꯕ ꯌꯥꯕ ꯃꯤꯕꯨ ꯀꯅꯥ ꯂꯩꯔꯤꯕꯒꯦꯅꯦ?" ꯅꯍꯥꯗꯨꯅ, "ꯄꯥꯕꯨꯡ, ꯑꯩꯕꯨ ꯍꯨꯔꯥꯟ ꯆꯤꯟꯊꯤꯒ ꯇꯧꯗꯧ ꯃꯤ ꯃꯥꯟꯕ꯭ꯔꯅꯦ? ꯅꯆꯥꯗꯤ ꯍꯨꯃꯥꯡ ꯃꯃꯜꯅ ꯆꯥꯖꯕ ꯏꯆꯝ ꯆꯝꯖꯕ, ꯊꯃꯣꯏ ꯁꯦꯡꯖꯕ ꯁꯤꯟꯃꯤꯅꯤ꯫ ꯀꯗꯥꯏꯅꯣ ꯄꯤꯔꯣ ꯄꯥꯕꯨꯡ, ꯅꯆꯥ ꯌꯥꯟꯖꯔꯛꯀꯦ꯫" ꯃꯁꯤ ꯍꯥꯏꯔꯒ ꯅꯍꯥꯁꯤꯅ ꯁꯦꯟꯖꯦꯡ ꯑꯃꯗꯤ ꯂꯨꯄꯥꯒꯤ ꯁꯦꯟꯌꯦꯛ ꯌꯥꯎꯕ ꯈꯥꯎ ꯑꯁꯤ ꯌꯥꯜꯂꯒ ꯇꯨꯔꯦꯜ ꯂꯥꯟꯕ ꯍꯧꯔꯛꯂꯦ꯫ ꯂꯨꯄꯥꯒꯤ ꯁꯦꯟꯌꯦꯛ ꯌꯥꯎꯕ ꯈꯥꯎ ꯑꯁꯤ ꯌꯥꯜꯂꯕꯗ ꯐꯥꯎ ꯅꯍꯥꯁꯤ ꯐꯠꯇꯕ ꯋꯥꯈꯜ ꯑꯃꯠꯇ ꯃꯥ ꯍꯧꯖꯤꯛ ꯐꯥꯎ ꯈꯟꯕ ꯂꯩꯇ꯭ꯔꯤ꯫ ꯃꯕꯨꯛ ꯁꯦꯡꯅ ꯑꯗꯨꯃꯛ ꯂꯩꯔꯤ꯫ ꯁꯨꯝ ꯂꯥꯛꯄꯅ ꯃꯕꯥꯅꯤ ꯆꯤꯡ ꯃꯆꯥ ꯑꯃꯃꯨꯛ ꯌꯧꯁꯤꯜꯂꯛꯑꯦ꯫ ꯆꯤꯡ ꯑꯁꯤꯁꯨ ꯂꯥꯜꯂꯒ ꯆꯠꯇꯧꯔꯤꯕꯅꯤ꯫ ꯃꯄꯥꯡꯒꯜ ꯐꯕꯅꯤꯅ ꯅꯍꯥꯗꯨꯗꯤ ꯈꯥꯎꯖꯥꯎ ꯑꯅꯤꯗꯨꯒ ꯆꯤꯡꯗꯨ ꯖꯞ ꯖꯞ ꯀꯥꯈꯠꯄ ꯍꯧꯏ꯫ ꯑꯗꯨꯕꯨ ꯑꯍꯜ ꯑꯗꯨꯗꯤ ꯂꯝꯁꯥꯡ ꯂꯥꯛꯄꯒꯤ ꯁꯗꯥꯎ ꯊꯣꯡꯕꯒ ꯃꯥ ꯋꯥꯕꯗꯒꯤ ꯆꯤꯡꯈꯣꯡꯗ ꯄꯜꯂꯒ ꯑꯃꯨꯛ ꯂꯩꯈ꯭ꯔꯦ꯫ ꯑꯗꯨꯒ ꯍꯥꯏꯔꯛꯏ, "ꯍꯣ ꯏꯕꯨꯡꯉꯣ, ꯅꯪꯕꯨ ꯇꯥꯔꯤꯕ꯭ꯔꯣ? ꯈꯥꯎꯁꯤ ꯌꯥꯜꯂꯒ ꯆꯤꯡ ꯀꯥꯕꯁꯤꯗꯤ ꯑꯩꯉꯣꯟꯗꯗꯤ ꯌꯥꯝ ꯂꯨꯅ ꯊꯣꯛꯇꯧꯔꯦꯅꯦ꯫" ꯅꯍꯥꯗꯨꯅ, "ꯑꯗꯨꯗꯤ ꯑꯗꯨꯁꯨ ꯑꯩ ꯌꯥꯟꯕꯤꯔꯒꯦ, ꯄꯤꯔꯣ, ꯄꯤꯔꯣ, ꯄꯤꯔꯣ ꯄꯥꯕꯨꯡ, ꯑꯩ ꯌꯥꯟꯕꯤꯔꯛꯑꯒꯦ꯫" ꯍꯅꯨꯕꯅ ꯆꯤꯡꯅꯅ, "ꯁꯤꯒꯤ ꯈꯥꯎꯁꯤꯗ ꯌꯥꯎꯔꯤꯁꯤꯗꯤ ꯁꯅꯥꯒꯤ ꯁꯦꯟꯌꯦꯛ ꯉꯥꯛꯇꯅꯤ꯫ ꯈꯥꯎ ꯑꯍꯨꯝꯁꯤꯒ ꯅꯪꯅ ꯀꯔꯤꯒꯨꯝꯕ ꯆꯦꯟꯈꯤꯕ ꯇꯥꯔꯒꯗꯤ ꯑꯩꯗꯤ ꯅꯪꯕꯨ ꯇꯥꯟꯅꯕ ꯐꯪꯒꯗꯕꯁꯨ ꯅꯠꯇꯦ꯫ ꯑꯣꯟꯊꯣꯛꯅ ꯐꯔꯛ ꯇꯥꯈ꯭ꯔꯅꯤꯗ꯫" ꯍꯟꯗꯛꯇꯤ ꯅꯍꯥꯗꯨꯅ ꯈꯣꯟ ꯋꯥꯡꯂꯞ, "ꯑꯁ ꯄꯥꯕꯨꯡ, ꯑꯩ ꯑꯗꯨꯝꯕ ꯃꯤ ꯅꯠꯇꯦ, ꯉꯁꯥꯏꯅ ꯍꯥꯏꯖꯔꯕ ꯅꯠꯇ꯭ꯔꯣ? ꯄꯨꯛꯆꯦꯜ ꯁꯦꯡꯅ ꯍꯤꯡꯕ ꯄꯥꯝꯕꯗꯒꯤꯅꯤ ꯑꯩꯅ ꯉꯁꯤ ꯁꯤꯟꯃꯤ ꯑꯃ ꯑꯣꯏꯅ ꯍꯤꯡꯉꯝꯃꯤꯁꯦ꯫ ꯑꯩꯅꯕꯨ ꯆꯦꯟꯈꯤꯒꯦꯗꯤ ꯉꯁꯥꯏꯅ ꯈꯥꯎ ꯑꯅꯤꯁꯤꯗꯁꯨ ꯌꯥꯜꯂꯒ ꯆꯦꯟꯈꯤ ꯌꯥꯗ꯭ꯔꯣ? ꯃꯁꯤꯗꯒꯤ ꯑꯩꯁꯦ ꯀꯔꯝꯕ ꯃꯤꯅꯣꯁꯦ ꯄꯥꯕꯨꯡꯅ ꯉꯁꯥꯏꯅ ꯈꯪꯕꯤ ꯌꯥꯔꯕꯅꯤ꯫" ꯍꯅꯨꯕ ꯑꯗꯨꯅ ꯅꯤꯡꯖꯤꯡ ꯃꯥꯡꯖꯤꯡ, "ꯍꯣꯏ, ꯍꯣꯏ, ꯐꯔꯦꯁꯦ꯫ ꯂꯥꯛꯑꯣ, ꯂꯥꯛꯑꯣꯁꯦ꯫ ꯁꯅꯥꯒꯤ ꯈꯥꯎꯁꯤꯃꯁꯨ ꯌꯥꯜꯂꯨ ꯂꯥꯛꯑꯣ꯫ ꯑꯩꯅꯦ, ꯑꯩꯒꯤ ꯈꯣꯡꯊꯥꯡꯗ ꯁꯨꯝ ꯅꯪꯕꯨ ꯏꯟꯅꯔꯛꯀꯦ꯫ ꯑꯩ ꯅꯪꯕꯨ ꯊꯥꯖꯔꯦ꯫ ꯁꯦ ꯌꯦꯡꯉꯣꯏ, ꯅꯪꯗꯤ ꯅꯪꯒꯤ ꯅꯨꯡꯉꯥꯏꯖꯕꯤ ꯃꯑꯣꯡꯗꯅꯦ ꯑꯗꯨꯝ ꯆꯠꯆꯔꯣ꯫ ꯑꯗꯨꯒ ꯁꯨꯝ ꯋꯥꯡꯃꯒꯤ ꯆꯤꯡꯈꯣꯡꯗ ꯑꯩꯕꯨ ꯉꯥꯏꯔꯝꯃꯨꯀꯣ꯫" "ꯍꯣꯏ, ꯍꯣꯏ" ꯍꯥꯏꯔꯝꯃꯒ ꯅꯍꯥꯁꯤ ꯁꯦꯟꯖꯦꯡꯒꯤ ꯂꯨꯄꯥꯒꯤ ꯑꯃꯗꯤ ꯁꯅꯥꯒꯤ ꯁꯦꯟꯌꯦꯛ ꯌꯥꯎꯕ ꯈꯥꯎ ꯑꯍꯨꯝ ꯑꯁꯤ ꯌꯥꯜꯂꯒ ꯒꯝ ꯒꯝ ꯀꯥꯈꯠꯂꯛꯂꯦ꯫ ꯑꯁꯨꯝ ꯀꯥꯈꯠꯂꯛꯄꯅ ꯑꯍꯜꯁꯤ ꯃꯥꯒꯤ ꯃꯤꯠꯌꯦꯡ ꯋꯥꯡꯃ ꯂꯥꯟꯈ꯭ꯔꯦ꯫ ꯁ꯭ꯋꯥꯏ ꯃꯇꯥꯡꯁꯤꯗꯒꯤꯅꯤ ꯃꯥꯒꯤ ꯀꯣꯛꯇ ꯑꯔꯥꯡꯕꯤ ꯋꯥꯈꯜ ꯑꯃ ꯈꯪꯆꯪ ꯆꯪꯁꯤꯜꯂꯛꯈ꯭ꯔꯤꯕ꯫ ꯈꯜꯂꯛꯏ ꯃꯥꯅ, "ꯈꯥꯎ ꯑꯍꯨꯝꯁꯤꯒ ꯑꯩꯅ ꯆꯦꯟꯈꯤꯕ ꯃꯇꯝꯗ ꯃꯥꯅ ꯑꯩꯕꯨ ꯐꯥꯕ ꯉꯝꯗꯧ ꯅꯠꯇꯦ꯫ ꯑꯩꯒꯤ ꯏꯃꯤꯡ ꯏꯊꯥ ꯀꯅꯥꯅꯣ ꯀꯔꯤꯅꯣꯁꯨ ꯃꯥꯅ ꯑꯃꯠꯇ ꯈꯪꯍꯧꯕ ꯅꯠꯇꯦ꯫ ꯑꯗꯨꯒ ꯑꯩꯗꯤ ꯄꯨꯟꯁꯤꯒꯤ ꯏꯅꯥꯛ ꯈꯨꯜꯂꯅꯤꯀꯣ꯫ ꯁꯥꯔꯕ ꯀꯥꯂꯦꯟꯒꯤ ꯅꯨꯡꯁꯥꯁꯤꯗꯩꯗ ꯑꯃꯨꯛ ꯍꯟꯅ ꯍꯨꯃꯥꯡ ꯇꯥꯅ ꯊꯕꯛ ꯁꯨꯕꯒꯤ ꯃꯊꯧ ꯂꯩꯔꯔꯣꯏ꯫ ꯑꯗꯨꯝ ꯐꯝꯖꯥ ꯆꯥꯕ ꯌꯥꯔꯅꯤꯀꯣ꯫ ꯁꯨꯛ ꯌꯥꯝꯕ ꯁꯦꯜꯁꯤ ꯑꯗꯨꯛ ꯑꯍꯜ ꯑꯣꯏꯔꯕ ꯃꯥꯅ ꯀꯔꯤꯕꯨ ꯇꯧꯅꯔꯨꯗꯣꯏꯅꯣꯗ? ꯆꯍꯤ 4-5 ꯃꯉꯥꯏ ꯃꯥꯅ ꯍꯤꯡꯒꯦ ꯍꯤꯡꯉꯕꯗ꯫ ꯑꯩꯗꯤ ꯏꯁꯥ ꯅꯍꯥꯅꯤ, ꯍꯤꯡꯗꯧ ꯌꯥꯝ ꯋꯥꯠꯂꯤ꯫ ꯑꯗꯨꯒ ꯍꯧꯖꯤꯛ ꯑꯩꯉꯣꯟꯗ ꯈ꯭ꯋꯥꯏ ꯃꯔꯨ ꯑꯣꯏꯔꯤꯕ ꯑꯁꯤꯅ ꯁꯦꯜꯅꯤ꯫ ꯁꯤꯒꯤ ꯁꯦꯜꯁꯤꯕꯨ ꯂꯩꯔꯒꯗꯤ ꯑꯩ ꯃꯁꯛ ꯃꯇꯧ ꯐꯖꯕꯤ ꯁꯛꯍꯦꯟꯕꯤ ꯑꯃꯒ ꯂꯨꯍꯣꯡꯉꯒ ꯄꯨꯟꯁꯤꯁꯤ ꯅꯦ ꯇꯥꯅ ꯍꯤꯡꯕ ꯌꯥꯔꯅꯤꯀꯣ꯫ ꯑꯗꯨꯒ ꯁꯦꯜꯕꯨ ꯂꯩꯔꯗꯤ ꯅꯨꯡꯉꯥꯏꯕꯇ ꯅꯠꯇ ꯏꯖꯠ ꯁꯟꯃꯥꯟꯁꯨ ꯐꯪꯗꯣꯔꯤꯕꯅꯤ꯫" ꯑꯁꯤꯒꯨꯝꯕ ꯐꯠꯇ꯭ꯔꯕ ꯃꯔꯤ ꯆꯠꯄ ꯋꯥꯈꯜ ꯑꯁꯤꯅ ꯂꯥꯛꯊꯣꯛꯈꯤꯗꯨꯅ ꯃꯥ ꯈꯥꯎ ꯑꯍꯨꯝꯗꯨ ꯄꯨꯔꯒ ꯆꯦꯟꯈ꯭ꯔꯒꯦ ꯂꯦꯞꯂꯦ꯫ ꯊꯪꯅꯕ ꯃꯤꯀꯨꯞꯇ ꯃꯥ ꯉꯝꯖꯕꯤꯊꯥ ꯁꯣꯔ ꯊꯕꯦꯠ ꯊꯕꯦꯠ ꯍꯣꯟ ꯃꯌꯨꯝ ꯇꯝꯅ ꯆꯦꯟꯕ ꯍꯧꯔꯛꯂꯦ꯫ ꯃꯃꯩꯗ ꯃꯥ ꯃꯌꯨꯝ ꯌꯧꯔꯛꯂꯦ꯫ ꯃꯤꯍꯧꯕꯅ ꯊꯨꯝꯍꯠꯂꯕ ꯅꯍꯥꯗꯨꯅ ꯈꯥꯎ ꯑꯍꯨꯝꯗꯨ ꯑꯃꯃꯝꯇ ꯑꯣꯏꯅ ꯍꯩꯗꯣꯛꯂꯨ ꯃꯇꯝꯗ ꯁꯦꯟꯖꯦꯡꯒꯤ ꯂꯨꯄꯥꯒꯤ ꯑꯃꯗꯤ ꯁꯅꯥꯒꯤ ꯁꯦꯟꯌꯦꯛ ꯑꯃꯠꯇ ꯌꯥꯎꯔꯝꯗ꯭ꯔꯦ꯫ ꯃꯈꯣꯏ ꯈꯨꯗꯤꯡꯃꯛꯇꯣ ꯅꯨꯡ ꯃꯆꯥ ꯃꯆꯥ ꯍꯥꯟꯕ ꯈꯥꯎ ꯉꯥꯛꯇ ꯑꯣꯏꯔꯝꯂꯦ꯫ ꯑꯍꯜ ꯑꯗꯨꯅ ꯃꯉꯣꯟꯗ ꯀꯔꯤ ꯃꯔꯝꯒꯤ ꯃꯤꯅꯝꯂꯤꯕꯅꯣ, ꯀꯔꯤꯒꯤ ꯅꯥꯇꯛ ꯁꯥꯟꯅꯔꯤꯕꯅꯣ ꯈꯜꯂꯨꯕꯗꯨ ꯃꯥ ꯑꯉꯛꯄ ꯐꯥꯎꯔꯝꯃꯤ꯫ ꯑꯗꯨꯒ ꯅꯨꯡꯁꯤꯡꯗꯨꯒꯤ ꯃꯔꯛꯇ ꯆꯦ ꯑꯃ ꯌꯥꯎꯔꯤꯕꯗꯨ ꯈꯪꯎ ꯎꯔꯛꯏ꯫ ꯆꯦꯗꯨ ꯇꯍꯥ ꯇꯍꯥ ꯐꯥꯛꯇꯣꯛꯎꯕꯗ ꯑꯁꯨꯝꯅ ꯏꯔꯝꯈꯤ: "ꯑꯩ ꯂꯩꯕꯥꯛꯁꯤꯒꯤ ꯅꯤꯡꯊꯧꯅꯤ꯫ ꯏꯆꯥꯅꯨꯄꯥ ꯌꯥꯎꯗꯕ ꯃꯔꯝꯅ ꯑꯩꯒꯤ ꯇꯨꯡꯗ ꯂꯩꯕꯥꯛꯁꯤ ꯉꯥꯛꯍꯧꯅꯕ ꯄꯨꯛꯆꯦꯜ ꯁꯦꯡꯕ, ꯃꯇꯤꯛ ꯆꯥꯕ ꯃꯤ ꯑꯃ ꯑꯩꯅ ꯏꯈꯣꯡ ꯊꯣꯡꯅ ꯊꯤꯔꯛꯄꯅꯤ꯫ ꯅꯪꯅ ꯆꯦꯜꯂꯝꯗꯕ ꯇꯥꯔꯒꯗꯤ ꯃꯗꯨꯒꯤ ꯃꯤꯗꯣ, ꯂꯩꯕꯥꯛꯁꯤꯒꯤ ꯅꯤꯡꯊꯧ ꯑꯣꯏꯍꯧꯒꯗꯕ ꯃꯤꯗꯣ ꯅꯍꯥꯛꯅ ꯑꯣꯏꯔꯝꯕ ꯌꯥꯕꯅꯤ꯫ ꯋꯥꯍꯩꯁꯤꯡ ꯑꯁꯤ ꯄꯥꯔꯨꯕꯗꯒꯤ ꯅꯨꯄꯥꯁꯤꯒꯤ ꯊꯃꯣꯏ ꯃꯆꯦꯠ ꯇꯥꯅ ꯀꯥꯏꯈꯤ꯫ ꯃꯥ ꯃꯍꯧꯁꯥꯗꯩ ꯍꯨꯔꯥꯟ ꯆꯤꯟꯊꯤ ꯇꯧꯖꯔꯛꯄ ꯃꯤꯁꯨ ꯅꯠꯇꯦ꯫ ꯃꯊꯃꯣꯏ ꯁꯦꯡꯅ ꯍꯨꯃꯥꯡ ꯃꯜꯇꯅ ꯁꯨꯔꯒ ꯆꯥꯖꯔꯛꯄ ꯃꯤꯁꯛꯅꯤ꯫ ꯈꯥꯎ ꯑꯅꯤ ꯌꯥꯜꯂꯕ ꯃꯇꯝꯗꯨ ꯐꯥꯎꯕ ꯃꯊꯃꯣꯏ ꯁꯦꯡꯅ ꯑꯗꯨꯃꯛ ꯂꯩꯈꯤ꯫ ꯑꯗꯨꯕꯨ ꯁꯅꯥꯒꯤ ꯁꯦꯟꯌꯦꯛ ꯌꯥꯎꯕ ꯈꯥꯎꯗꯨ ꯌꯥꯜꯂꯨꯕꯗꯒꯤ ꯄꯥꯏꯔꯛ ꯄꯥꯏꯈꯨꯗ ꯈꯜꯂꯛꯈꯤꯕ ꯐꯠꯇ꯭ꯔꯕ ꯋꯥꯈꯜ ꯑꯃꯈꯛꯅ ꯑꯗꯨꯛ ꯀꯨꯏꯅ ꯄꯨꯛꯆꯦꯜ ꯁꯦꯡꯅ ꯍꯤꯡꯖꯔꯛꯄ ꯄꯨꯟꯁꯤ ꯑꯗꯨ ꯂꯩꯈꯥ ꯇꯥꯍꯜꯂꯦ꯫ ꯃꯤꯠꯀꯨꯞ ꯑꯃꯈꯛꯀꯤ ꯐꯠꯇ꯭ꯔꯕ ꯋꯥꯈꯜꯅ ꯃꯄꯨꯟꯁꯤꯗ ꯑꯃꯨꯛ ꯍꯟꯅ ꯂꯥꯛꯑꯔꯣꯏꯗꯧꯕ ꯁ꯭ꯋꯔꯒ ꯃꯈꯨꯠꯅ ꯁꯣꯛꯄꯒ ꯃꯥꯟꯅꯔꯕ ꯈꯨꯗꯣꯡꯆꯥꯕ ꯑꯃ ꯃꯥꯡꯍꯟꯖꯈꯤ꯫ ꯉꯁꯤꯒꯤ ꯋꯥꯔꯤꯁꯤꯅ ꯑꯩꯈꯣꯏꯒꯤ ꯄꯨꯛꯅꯤꯡ ꯋꯥꯈꯜ ꯑꯁꯤꯅ ꯑꯩꯈꯣꯏꯒꯤ ꯄꯨꯟꯁꯤꯒꯤ ꯄꯟꯊꯨꯡꯁꯤ ꯑꯐꯕꯗꯕꯨ ꯑꯣꯏꯔꯣ ꯐꯠꯇꯕꯗꯕꯨ ꯑꯣꯏꯔꯣ ꯆꯤꯡꯁꯤꯟꯕ ꯉꯝꯕ ꯈ꯭ꯋꯥꯏꯗꯒꯤ ꯀꯟꯕ ꯁꯛꯇꯤ ꯑꯗꯨꯅꯤ ꯍꯥꯏꯕ ꯌꯥꯝ ꯃꯌꯦꯛ ꯁꯦꯡꯅ ꯇꯥꯛꯂꯤ꯫ ꯁꯨꯞꯅꯩ ꯐꯠꯇ꯭ꯔꯕ ꯋꯥꯈꯜ ꯑꯃꯈꯛꯀꯤ ꯃꯔꯝꯗꯒꯤ ꯄꯨꯟꯁꯤꯕꯨ ꯀꯌꯥꯝ ꯊꯨꯅ ꯑꯃꯗꯤ ꯂꯥꯏꯅ ꯂꯩꯈꯥ ꯇꯥꯍꯟꯕ ꯉꯝꯕꯒꯦ ꯍꯥꯏꯕꯁꯤ ꯋꯥꯔꯤꯁꯤꯅ ꯌꯥꯝ ꯃꯌꯦꯛ ꯁꯦꯡꯅ ꯎꯠꯂꯤ꯫ ꯌꯦꯛꯅꯕꯅ ꯑꯩꯈꯣꯏꯕꯨ ꯁꯣꯛꯍꯟꯕ ꯉꯝꯕꯗꯒꯤꯗꯤ ꯏꯁꯥ ꯏꯁꯥꯒꯤ ꯋꯥꯈꯜꯅ ꯍꯦꯟꯅ ꯌꯥꯝ ꯁꯥꯊꯤꯅ ꯁꯣꯛꯍꯟꯕ ꯉꯝꯃꯤ ꯍꯥꯏꯕꯁꯤ ꯈꯛ ꯀꯥꯎꯕꯤꯒꯅꯨ꯫